ꯃꯌꯥꯝꯁꯦ ꯂꯣꯏꯅꯃꯛ ꯗꯤꯁꯑꯥꯔꯝ ꯇꯧꯍꯟꯒꯗꯧꯅꯤ ꯍꯥꯏꯗꯅ ꯇꯧꯋꯦ ꯍꯥꯏꯔꯦꯗꯅ꯫ ꯑꯗꯨꯒꯤ ꯄꯣꯠꯇꯨꯅꯦꯕ ꯍꯧꯖꯤꯛ ꯑꯩꯈꯣꯏꯅ ꯎꯔꯤꯁꯦ꯫ ꯑꯗꯨ ꯉꯁꯥꯏꯒꯤ ꯀꯣꯕ꯭ꯔꯥ ꯕꯇꯥꯂꯤꯌꯟꯁꯤꯅ ꯍꯧꯖꯤꯛ ꯃꯈꯣꯏꯁꯦ ꯑꯃ ꯌꯧꯔꯛꯈ꯭ꯔꯦ꯫ ꯑꯗꯨꯒ ꯀꯩꯅꯣꯗ ꯃꯈꯣꯏꯁꯦ ꯅꯨꯃꯤꯠ 45ꯅꯤꯒꯤ ꯇ꯭ꯔꯦꯅꯤꯡ ꯑꯃ ꯄꯤꯔꯤ ꯍꯥꯏꯔꯤ꯫ ꯍꯥꯏꯕꯗꯤ ꯃꯈꯣꯏꯅ ꯅꯍꯥꯟꯒꯤ ꯑꯣꯄꯔꯦꯠ ꯇꯧꯔꯝꯃꯤꯕ ꯆꯝꯕꯜ ꯚꯦꯂꯤ, ꯑꯗꯨ ꯑꯗꯥ, ꯖꯔꯈꯟ, ꯁꯠꯇꯤꯁꯒꯔ, ꯑꯗꯒꯤ ꯕꯤꯍꯥꯔ, ꯑꯟꯙ꯭ꯔ ꯄ꯭ꯔꯗꯦꯁ ꯀꯀꯥꯏꯗꯨꯗꯤ, ꯑꯗꯣ ꯑꯩꯈꯣꯏꯒꯤ ꯃꯅꯤꯄꯨꯔꯒꯤ ꯁꯤꯒꯤ ꯑꯩꯈꯣꯏꯒꯤ ꯃꯥꯎꯟꯇꯦꯅꯁ ꯇꯦꯔꯦꯟ, ꯑꯗꯨꯒ ꯁꯤꯒꯨꯝꯕꯒꯤ ꯄꯣꯠꯇꯨꯒ ꯌꯥꯝ ꯊꯤꯅ ꯈꯦꯠꯅꯕꯅꯤꯅ ꯃꯣꯏꯗꯤ ꯄꯨꯔꯥ ꯀꯝꯄ꯭ꯂꯤꯠ ꯄ꯭ꯂꯦꯟꯅꯦꯕ꯫ ꯖꯪꯒꯜ ꯑꯣꯏꯖꯔꯁꯨ ꯃꯈꯣꯏ ꯀꯩꯅꯣꯅꯦꯕ, ꯀꯔꯤ ꯍꯥꯏꯅꯤ, ꯑꯗꯨꯝꯕ ꯃꯥꯎꯟꯇꯦꯅꯁ ꯇꯦꯔꯦꯟꯁꯤ ꯀꯌꯥ ꯂꯩꯇꯕꯅꯤ ꯍꯥꯏꯇꯥꯔꯦ꯫ ꯑꯗꯣ ꯃꯅꯤꯄꯨꯔꯁꯤ ꯄꯨꯔꯥ ꯃꯥꯎꯟꯇꯦꯟꯁ, ꯍꯤꯜꯁꯀꯤ ꯍꯤꯜꯁ ꯉꯥꯛꯇꯅꯤꯗꯅ꯫ ꯑꯁꯤꯒꯨꯝꯕ ꯃꯐꯝꯁꯤꯗꯩꯁꯤꯗ ꯃꯈꯣꯏꯅ ꯍꯌꯦꯡ ꯑꯣꯄꯔꯦꯠ ꯇꯧꯔꯛꯄ ꯃꯇꯝꯗ ꯃꯈꯣꯏꯗ ꯑꯦꯀ꯭ꯂꯥꯏꯃꯦꯇꯥꯏꯁ ꯇꯧꯕ ꯍꯥꯏꯇꯥꯔꯦꯅꯦ, ꯃꯐꯝꯁꯤꯗ ꯑꯗꯥꯞ ꯇꯧꯁꯤꯟꯅꯅꯕ ꯃꯈꯣꯏꯒꯤ ꯑꯦꯟꯚꯥꯏꯔꯟꯃꯦꯟꯁꯤꯗꯩꯁꯤꯗ ꯑꯗꯨꯝꯕꯒꯤ ꯃꯈꯜꯒꯤ ꯇ꯭ꯔꯦꯅꯤꯡꯗꯣ 45 ꯗꯦꯖꯀꯤ ꯃꯈꯣꯏꯒꯤ ꯑꯗꯥꯞꯇꯦꯁꯟ ꯑꯃꯁꯨꯡ ꯑꯦꯀ꯭ꯂꯥꯏꯃꯦꯇꯥꯏꯁ ꯇ꯭ꯔꯦꯅꯤꯡꯗꯣ ꯍꯧꯖꯤꯛ ꯄꯤꯔꯤ ꯍꯥꯏꯕꯒꯤ ꯋꯥꯅꯦꯕ꯫ ꯑꯁꯤ ꯂꯣꯏꯔꯒ ꯃꯈꯣꯏꯅ ꯇ꯭ꯔꯦꯅꯤꯡ ꯀꯩꯅꯣ ꯇꯧꯔꯛꯀꯗꯣꯏꯅꯤ ꯍꯥꯏꯕꯅꯦꯕ꯫ ꯑꯗ ꯍꯧꯖꯤꯛ ꯇꯧꯒꯗꯧꯔꯤꯕ ꯑꯣꯄꯔꯦꯁꯟ ꯍꯥꯏꯁꯦ, ꯀꯣꯝꯕꯤꯡ ꯑꯣꯄꯔꯦꯁꯟ ꯍꯥꯏꯁꯦ ꯀꯗꯥꯏ ꯀꯗꯥꯏꯗ ꯇꯧꯗꯣꯏꯅꯣ ꯍꯥꯏꯕ ꯋꯥꯐꯝꯁꯤꯅꯦꯕ ꯂꯩꯔꯤꯁꯦ꯫ ꯑꯗꯨꯅ ꯀꯔꯝꯕ ꯃꯐꯝꯗꯅꯣ ꯇꯧꯗꯣꯏꯁꯦ? ꯍꯧꯖꯤꯛ ꯃꯈꯣꯏꯅ ꯍꯥꯏꯔꯤ, ꯉꯔꯥꯡ ꯑꯩꯈꯣꯏꯒꯤ DGP ꯃꯨꯀꯦꯁꯅ ꯅꯍꯥꯟ ꯆꯨꯔꯥꯆꯥꯟꯄꯨꯔꯗ ꯆꯠꯄ ꯈꯣꯡꯆꯠ ꯑꯃꯗ ꯃꯥꯅ ꯍꯥꯏ ꯍꯥꯏꯔꯦ, ꯑꯩꯈꯣꯏ out of 6000 arms looted from the state police armoury, ꯑꯗꯣ ꯃꯈꯣꯏ ꯀꯩꯅꯣ 70% ꯔꯤꯀꯕꯔ ꯇꯧꯔꯦꯅ ꯍꯥꯏꯔꯦ꯫ ꯑꯗꯨ ꯍꯧꯖꯤꯛ 30% ꯋꯥꯠꯂꯤꯅ ꯍꯥꯏꯔꯦ꯫ ꯍꯣꯏ, 30%ꯁꯨ ꯋꯥꯠꯂꯤꯕꯁꯤ ꯀꯅꯥ ꯀꯅꯥꯒꯨꯝꯕꯒꯤ ꯃꯈꯨꯠꯇ ꯏꯂꯤꯒꯦꯜ ꯑꯥꯔꯝꯁ ꯑꯣꯏꯅ ꯂꯩꯔꯦ꯫ ꯑꯗꯨꯅ ꯑꯁꯤ ꯂꯧꯈꯠꯀꯅꯤ ꯁꯤꯅꯦꯕ ꯍꯥꯏꯔꯤꯁꯦ꯫ ꯑꯗꯣ ꯇꯝꯄꯥꯛꯇꯒꯤꯗꯤ ꯍꯧꯖꯤꯛꯁꯤ ꯐꯅ ꯌꯥꯝꯅ ꯂꯧꯈꯠꯈ꯭ꯔꯦ, ꯐꯅ ꯌꯥꯝꯅ ꯄꯤꯈꯠꯈ꯭ꯔꯦ꯫ ꯑꯗ ꯀꯅꯥ ꯀꯅꯥꯅ 30%ꯇꯨ ꯄꯥꯏꯍꯧꯔꯤꯕꯅꯣ ꯈꯣꯠꯂꯤꯕꯅꯣ ꯍꯥꯏꯗꯨꯗꯤ ꯑꯃꯗꯨꯝꯗꯤ ꯑꯩꯈꯣꯏ ꯈꯪꯗ꯭ꯔꯦꯀꯣ꯫ ꯍꯣꯏ, ꯃꯈꯣꯏꯅ ꯊꯤꯒꯗꯧꯔꯕꯅꯤꯅ ꯑꯗꯨꯗꯤ ꯌꯦꯡ ꯇꯥꯔꯦ꯫ ꯑꯗ ꯁꯣꯝꯗꯒꯤꯗꯤ, ꯇꯝꯄꯥꯛꯇꯒꯤꯗꯤ ꯍꯧꯖꯤꯛ ꯍꯤꯌꯥꯏ ꯂꯩꯃꯅꯁꯨ ꯍꯥꯏꯕꯤꯈ꯭ꯔꯦ, ꯂꯣꯏꯅ ꯄꯤꯈꯠꯈ꯭ꯔꯦ, ꯂꯣꯏꯅ ꯂꯧꯈꯠꯈ꯭ꯔꯦ, ꯑꯩꯈꯣꯏ ꯀꯔꯤꯝꯇꯁꯨ ꯂꯩꯇꯦ꯫ ꯑꯗꯨꯒ ꯁꯤꯗꯩꯁꯤꯗ ꯌꯥꯝꯅ ꯑꯟꯂꯣꯐꯨꯜ ꯑꯣꯏꯕ, ꯏꯂꯤꯒꯦꯜ ꯑꯣꯏꯕ, ꯁ꯭ꯋꯥꯏꯗ ꯀꯔꯤ ꯍꯥꯏꯅꯤ, ꯑꯆꯧ ꯑꯆꯧꯕ ꯑꯩꯈꯣꯏꯒꯤ ꯀꯔꯤ ꯍꯥꯏꯅꯤ, ꯑꯦꯝꯕꯨꯁ, ꯑꯦꯇꯦꯛ ꯀꯔꯤ ꯀꯔꯥ ꯑꯃꯠꯇ ꯂꯩꯇ꯭ꯔꯦ꯫ ꯄꯨꯂꯤꯁ ꯁ꯭ꯇꯦꯁꯟꯗ ꯑꯦꯇꯦꯛ ꯇꯧꯏ ꯍꯥꯏꯕ ꯂꯩꯇꯔꯦ꯫ ꯑꯗꯒꯤ ꯁꯦꯟꯇ꯭ꯔꯦꯜ ꯑꯥꯔꯝ ꯀꯩꯅꯣꯗ, ꯑꯥꯔꯝ ꯐꯣꯔꯁꯦꯁꯁꯤꯡꯗ ꯑꯦꯝꯕꯨꯁ ꯇꯧꯏ ꯍꯥꯏꯕꯒꯤ ꯋꯥꯐꯝꯁꯤ ꯂꯩꯇꯔꯦ ꯇꯝꯄꯥꯛꯁꯤꯗꯕꯣꯕ꯫ ꯑꯗꯨꯗ ꯑꯗꯨ ꯑꯣꯏꯔꯒꯗꯤ ꯍꯧꯖꯤꯛ ꯇꯝꯄꯥꯛꯁꯤꯗꯒꯤ ꯆꯠꯊꯒꯗꯧꯔꯤꯕ ꯃꯈꯜꯒꯤ ꯉꯁꯥꯏꯒꯤ ꯀꯣꯝꯕꯤꯡ ꯑꯣꯄꯔꯦꯁꯟꯁꯤꯅ ꯀꯔꯤꯅꯣ ꯁꯤꯅꯤꯗ꯫ ꯑꯗꯨꯒ ꯍꯧꯖꯤꯛ ꯉꯁꯥꯏꯒꯤ ꯊꯣꯛꯂꯤꯕ ꯊꯧꯗꯣꯛꯁꯤꯡꯗꯤ ꯂꯣꯏꯅ ꯆꯤꯡꯗ ꯂꯩꯔꯦ꯫ ꯑꯩ ꯍꯥꯟꯅꯁꯨ ꯑꯗꯨꯝ ꯄꯟꯖꯈ꯭ꯔꯦ꯫ ꯆꯤꯡꯗꯅꯦ ꯍꯧꯖꯤꯛ ꯇꯦꯔꯣꯔꯤꯖꯝꯒꯤ ꯊꯕꯛ ꯊꯣꯛꯂꯤꯕ, ꯅꯣꯡꯃꯩ ꯀꯥꯞꯄꯤꯕ, ꯂꯨꯠ ꯇꯧꯔꯤꯕ, ꯔꯦꯟꯁꯝ ꯇꯥꯜꯂꯤꯕ, ꯃꯤ ꯐꯥꯔ ꯀꯤꯗꯅꯦꯞ ꯇꯧꯔꯒ ꯇꯧꯔꯤꯕ, ꯑꯗꯩ ꯈꯨꯟ ꯃꯩ ꯊꯥꯅꯔꯤꯕ ꯈꯣꯠꯅꯔꯤꯕ ꯇꯧꯔꯤꯕ ꯃꯌꯥꯝꯁꯦ, ꯑꯗꯩ ꯈꯨꯠꯁꯨ ꯈꯨꯠꯂꯥꯏ ꯂꯣꯏꯅꯃꯛ ꯑꯐ ꯑꯐꯕ ꯈꯨꯠꯂꯥꯏ ꯄꯥꯏꯕ, ꯀꯔꯤ ꯍꯥꯏꯅꯤ, ꯃꯥꯂꯦꯝꯒꯤ ꯂꯩꯕꯥꯛ ꯆꯥꯎꯈꯠꯂꯕ ꯂꯩꯕꯥꯛꯁꯤꯡꯅ ꯈꯨꯠꯁꯨ ꯈꯨꯠꯂꯥꯏ ꯑꯐ ꯑꯐꯕ ꯑꯣꯇꯣꯃꯦꯇꯤꯛ ꯑꯩꯈꯣꯏꯒꯤ ꯑꯥꯔꯝꯁ ꯃꯌꯥꯝ ꯑꯃ ꯁꯥꯟꯅꯔꯒ ꯍꯧꯖꯤꯛ ꯏꯟꯇꯔꯅꯦꯁꯅꯦꯜ ꯃꯥꯔꯀꯦꯠꯇ ꯀꯔꯤꯗ ꯋꯥꯔꯜꯒꯤ ꯀꯩꯅꯣꯗ ꯃꯐꯝ ꯀꯌꯥ ꯑꯃꯗ ꯌꯣꯟꯕꯒꯤ ꯊꯕꯛ ꯇꯧꯅꯩꯗꯅ, ꯍꯤꯌꯥꯂꯦꯃ꯫ ꯑꯗꯨꯗꯩꯗ ꯐꯪꯉꯤꯕ ꯑꯗꯨꯝꯕ ꯀꯩꯅꯣꯁꯤꯡꯗꯣ, ꯋꯦꯄꯟꯁꯤꯡꯗꯣ ꯍꯧꯖꯤꯛ ꯃꯅꯤꯄꯨꯔꯁꯤꯗꯩꯗ ꯄꯥꯏꯔꯤꯕꯅꯦꯕ꯫ ꯃꯅꯤꯄꯨꯔ ꯀꯗꯥꯏꯗ? ꯆꯤꯡꯗ꯫ ꯉꯁꯥꯏꯒꯤ ꯑꯩꯈꯣꯏꯒꯤ ꯁꯨꯗ ꯂꯩꯔꯤꯕ ꯑꯗꯨꯝꯕ ꯀꯩꯅꯣꯒꯤ ꯀꯨꯀꯤ ꯇꯦꯔꯣꯔꯤꯁ ꯑꯣꯔꯒꯅꯥꯏꯖꯦꯁꯟꯁꯤꯡꯗꯣ ꯃꯈꯣꯏꯗꯤ ꯄꯥꯏ ꯄꯥꯏꯗꯅ ꯌꯥꯟ ꯌꯥꯟꯗꯅ ꯎꯠ ꯎꯠꯇꯅ ꯆꯠꯂꯤꯅꯦꯕ꯫ ꯚꯤꯗꯤꯑꯣꯒ ꯊꯥꯒꯠꯂꯤꯗꯨꯅꯤ, ꯃꯈꯣꯏ ꯐꯣꯇꯣꯒ ꯊꯥꯒꯠꯂꯤꯗꯨꯅꯤ꯫ ꯑꯃꯅ ꯑꯩꯈꯣꯏꯗꯤ ꯅꯣꯡꯃꯩ ꯑꯃꯈꯛꯇ ꯅꯠꯇꯦ, ꯑꯅꯤ ꯑꯅꯤꯃꯨꯛ ꯄꯥꯏꯔꯤ ꯀꯥꯏꯅ ꯇꯧꯕꯒꯤ ꯀꯩꯅꯣꯗꯨꯁꯨ ꯂꯩꯔꯤꯗꯨꯅꯦ, ꯚꯤꯗꯤꯑꯣ ꯀ꯭ꯂꯤꯞꯀꯁꯨ ꯂꯩꯗꯨꯅꯦꯕ꯫ ꯑꯗꯨꯅ ꯃꯈꯣꯏꯅ ꯄꯥꯏꯔꯤꯕ ꯈꯨꯠꯁꯨ ꯈꯨꯠꯂꯥꯏꯁꯤꯡꯗꯨꯗꯤ ꯉꯁꯥꯏ ꯃꯈꯣꯏꯁꯦ ꯁꯨꯒꯤ ꯃꯈꯥꯗ ꯂꯩꯔꯕꯅꯤ ꯍꯥꯏꯗꯅ ꯂꯤꯒꯦꯜ ꯑꯣꯏꯔꯕ꯭ꯔꯥꯕ? ꯃꯈꯣꯏꯗꯗꯤ ꯂꯤꯒꯦꯜ ꯑꯣꯏꯔꯕ꯭ꯔꯥ? ꯑꯣꯊꯣꯔꯥꯏꯖ ꯑꯣꯏꯔꯕ꯭ꯔꯥꯕ? ꯃꯈꯣꯏꯗ ꯅꯣꯡꯃꯩ ꯄꯥꯏꯌꯨ, ꯅꯈꯣꯏ ꯆꯠꯂꯨ, ꯑꯗꯒꯤ ꯅꯈꯣꯏꯅ ꯑꯣꯄꯔꯦꯠ ꯇꯧꯅꯤꯡꯕ ꯇꯧ ꯍꯥꯏꯕꯁꯤ ꯃꯈꯣꯏ ꯌꯥꯎꯔꯕ꯭ꯔꯥ ꯍꯥꯏꯕ? ꯍꯥꯏꯔꯤꯁꯤꯡꯁꯦ ꯑꯃꯠꯇ ꯅꯠꯇꯦꯕ, ꯌꯥꯎꯕ ꯌꯥꯕ ꯅꯠꯇꯦꯕ꯫ ꯑꯗ ꯃꯈꯣꯏꯅ ꯇꯧꯔꯤꯕ ꯊꯕꯛꯅ ꯑꯟꯂꯣꯐꯨꯜ ꯑꯣꯏꯕ, ꯏꯜꯂꯤꯒꯦꯜ ꯑꯣꯏꯕ, ꯑꯗꯒꯤ ꯏꯟꯗꯤꯌꯥꯒꯤ ꯂꯩꯔꯤꯕ ꯂꯣꯁꯤꯒꯤ ꯃꯥꯌꯣꯛꯇ ꯂꯩꯕ ꯊꯕꯛ ꯉꯥꯛꯇ ꯇꯧꯔꯦ꯫ ꯃꯤ ꯍꯥꯠꯂꯦ, ꯃꯤ ꯀꯛꯑꯦ, ꯃꯤ ꯃꯇꯨꯞ ꯃꯇꯨꯞ ꯀꯛꯑꯒ ꯍꯥꯠꯂꯦ, ꯑꯗꯒꯤ ꯌꯨꯝ ꯃꯩ ꯊꯥꯔꯦ, ꯑꯗꯩ ꯑꯁꯤꯒꯨꯝꯕ ꯃꯌꯥꯝ ꯑꯃ ꯇꯧꯔꯦ꯫ ꯍꯥꯏꯔꯤꯕꯁꯤꯡꯁꯤ ꯑꯟꯂꯣꯐꯨꯜ ꯉꯥꯛꯇꯅꯦꯕ꯫ ꯑꯗꯨꯗꯤ ꯑꯟꯂꯣꯐꯨꯜ ꯊꯕꯛ ꯇꯧꯔꯤꯕ, ꯑꯗꯨꯒ ꯑꯗꯨꯒꯨꯝꯕ ꯊꯕꯛꯁꯤꯡꯗꯣ ꯇꯧꯅꯕ ꯍꯣꯠꯅꯕꯗ ꯑꯐ ꯑꯐꯕ ꯈꯨꯠꯂꯥꯏ ꯄꯥꯏꯔꯤꯕ ꯃꯈꯣꯏ ꯃꯌꯥꯝꯗꯨꯅ ꯃꯈꯣꯏꯒꯤ ꯃꯊꯛꯇꯗꯤ ꯀꯔꯤꯝꯇ ꯇꯧꯗ꯭ꯔꯒ ꯍꯧꯖꯤꯛ ꯇꯝꯄꯥꯛꯁꯤꯗ ꯏꯪ ꯆꯤꯛꯅ ꯂꯩꯖꯔꯤꯕ ꯌꯨꯝ ꯃꯌꯥꯝꯁꯤꯗ ꯂꯩꯀꯥꯏ ꯂꯩꯀꯥꯏ ꯍꯧꯖꯤꯛ ꯏꯪꯅ ꯆꯤꯛꯅ ꯂꯣꯏ ꯂꯩꯅꯔꯦꯅ꯫ ꯑꯩꯈꯣꯏ ꯂꯩꯀꯥꯏ ꯄꯨꯝꯅꯃꯛ, ꯑꯩꯈꯣꯏ ꯂꯩꯀꯥꯏꯗꯁꯨ ꯀꯔꯤꯝꯇ ꯂꯩꯇꯦ꯫ ꯑꯗꯒꯤ ꯀꯅꯥꯒꯤ ꯂꯩꯀꯥꯏꯗ, ꯍꯤꯌꯥꯏ ꯂꯩꯃꯈꯣꯏꯒꯤ ꯂꯩꯀꯥꯏꯗꯁꯨ ꯀꯔꯤꯁꯨ ꯂꯩꯔꯝꯃꯣꯏ꯫ ꯑꯁꯤꯒꯨꯝꯕ ꯂꯩꯀꯥꯏꯁꯤꯡꯗ ꯂꯥꯛꯑꯒ ꯀꯣꯝꯕꯤꯡ ꯑꯣꯄꯔꯦꯁꯟ ꯇꯧꯔꯗꯣꯔꯤꯕ꯭ꯔꯥꯕ? ꯑꯗꯩ ꯀꯣꯝꯕꯤꯡ ꯑꯣꯄꯔꯦꯁꯟ ꯑꯁꯤ ꯀꯔꯝꯕ ꯈꯨꯇꯧꯅꯣ ꯇꯧꯗꯧꯔꯤꯁꯦ ꯃꯈꯣꯏꯅ? ꯃꯍꯧꯁꯥꯒꯤ ꯇꯥꯏꯞꯇꯨꯗ ꯇꯧꯗꯧꯔꯤꯕ꯭ꯔꯥ? ꯄꯨꯔꯥ ꯀꯣꯔꯗꯟ ꯇꯧꯔꯦ ꯈꯣꯠꯂꯦ ꯍꯥꯏꯔꯒ ꯑꯌꯨꯛ ꯉꯟꯇꯥꯗꯒ ꯑꯍꯤꯡ ꯅꯣꯡꯌꯥꯏꯗꯒ ꯃꯥꯏꯛꯅ ꯇꯧꯔꯒ ꯂꯥꯎꯊꯣꯛꯑꯒ ꯅꯈꯣꯏ ꯂꯣꯏ ꯊꯣꯔꯛꯑꯣ, ꯅꯌꯨꯝ ꯅꯌꯨꯝꯗꯒꯤ ꯊꯣꯔꯛꯑꯣ ꯀꯥꯏꯅ ꯇꯧꯗꯧꯔꯤꯕ꯭ꯔꯥꯕ? ꯑꯗꯨꯅ ꯁꯤꯒꯨꯝꯕꯒꯤ ꯄꯣꯠꯀꯥꯁꯤ ꯑꯩꯈꯣꯏ ꯌꯥꯝꯅ ꯀꯔꯤ ꯀꯔꯤ ꯍꯥꯏꯅꯤ, ꯀꯩꯅꯣ ꯇꯧꯕ ꯍꯥꯏꯇꯥꯔꯦ, ꯅꯨꯡꯉꯥꯏꯔꯣꯏꯗꯕ, ꯑꯩꯈꯣꯏꯗ ꯏꯟꯀꯟꯚꯤꯅꯤꯌꯦꯟꯁ ꯌꯥꯝꯅ ꯄꯤꯒꯗꯕ ꯄꯣꯠ ꯑꯃꯗꯤ ꯑꯣꯏ ꯍꯥꯏꯇꯥꯔꯦ꯫ ꯑꯗꯨꯝꯕ ꯑꯣꯏꯔꯛꯄ ꯇꯥꯔꯒꯗꯤ꯫ ꯑꯗꯒꯤ ꯍꯧꯖꯤꯛ ꯂꯥꯛꯀꯗꯧꯔꯤꯕ ꯉꯁꯥꯏꯒꯤ ꯑꯩꯈꯣꯏꯒꯤ ꯀꯔꯤꯕ? ꯀꯣꯕ꯭ꯔꯥ꯫ ꯀꯣꯕ꯭ꯔꯥ ꯁꯤꯒꯤ ꯄꯥꯔꯁꯣꯅꯦꯜ ꯃꯌꯥꯝꯁꯦ, ꯑꯁꯤꯁꯨ ꯑꯩꯈꯣꯏꯒꯤ ꯃꯤꯠꯌꯦꯡꯗꯗꯤ ꯑꯃꯥꯅꯤ ꯍꯥꯏꯇꯥꯔꯦ꯫ ꯃꯈꯣꯏꯗ ꯄꯤꯔꯤꯕ ꯇ꯭ꯔꯦꯅꯤꯡꯗꯨꯅ ꯀꯔꯝꯕ ꯑꯦꯛꯁꯇ꯭ꯔꯥ ꯑꯣꯔꯗꯤꯅꯔꯤ ꯑꯣꯏꯕ ꯇ꯭ꯔꯦꯅꯤꯡꯅꯣ? ꯑꯗꯨꯅ ꯃꯈꯣꯏꯗꯅ ꯑꯩꯈꯣꯏꯒꯤ ꯃꯅꯤꯄꯨꯔ ꯄꯨꯂꯤꯁꯀꯤ ꯀꯃꯥꯟꯗꯣꯁꯤꯡꯗꯒꯤ ꯍꯦꯟꯅ ꯑꯃꯨꯛ ꯍꯩꯁꯤꯡꯒꯗꯧꯔꯤꯕ꯭ꯔꯥ? Yes, yes. ꯅꯠꯇ꯭ꯔꯒꯅ ꯀꯩꯅꯣꯒꯤ ꯑꯇꯩ ꯑꯇꯩꯒꯤ ꯃꯤꯒꯤ ꯏꯖꯔꯦꯜꯒꯤ ꯀꯃꯥꯟꯗꯣ ꯂꯩꯔꯤꯕ, ꯑꯗꯒꯤ USꯀꯤ ꯀꯃꯥꯟꯗꯣ ꯑꯦꯂꯤꯠ ꯐꯣꯔꯁ ꯀꯥꯏꯅ ꯂꯩꯔꯤꯕ ꯈꯣꯠꯂꯤꯕ ꯑꯗꯨꯒꯨꯝꯕ ꯃꯈꯜꯒꯤ ꯀꯃꯥꯟꯗꯣ ꯇ꯭ꯔꯦꯅꯤꯡ ꯀꯥꯏꯗꯣ ꯄꯤꯔꯤꯕ꯭ꯔꯥ? ꯑꯗꯒꯤ ꯃꯈꯣꯏꯁꯤꯅ ꯍꯌꯦꯡ ꯀꯔꯝꯕ, ꯃꯣꯏꯒꯤ ꯃꯥꯏꯟꯁꯦꯠꯅ ꯀꯔꯤꯅꯣ, ꯃꯈꯣꯏꯒꯤ ꯑꯦꯗꯨꯀꯦꯁꯅꯦꯜ ꯀ꯭ꯋꯥꯂꯤꯐꯤꯀꯦꯁꯟꯅ ꯀꯔꯤꯅꯣ, ꯃꯣꯏꯒꯤ ꯃꯦꯅꯔ, ꯃꯈꯣꯏꯒꯤ ꯀꯩꯅꯣꯅ, ꯕꯤꯍꯦꯕꯤꯌꯔꯅ ꯀꯃꯥꯏꯅ ꯇꯧꯕꯅꯣ? ꯍꯌꯦꯡ ꯑꯩꯈꯣꯏ ꯅꯨꯄꯤ ꯑꯉꯥꯡꯁꯤꯡꯗꯨꯅ ꯌꯦꯡꯉꯛꯄ ꯃꯤꯠꯌꯦꯡꯗꯨꯅ ꯀꯃꯥꯏꯅ ꯇꯧꯔꯛꯀꯗꯧꯕꯅꯣ? Very true. ꯑꯁꯤꯒꯨꯝꯕ ꯋꯥꯐꯝ ꯃꯌꯥꯝ ꯑꯃ ꯆꯣꯡꯊꯣꯔꯛꯑꯦ ꯍꯥꯏꯇꯥꯔꯦ꯫ ꯑꯗꯨꯅ ꯍꯌꯦꯡ ꯑꯩꯈꯣꯏ ꯃꯤꯠꯌꯦꯡꯗ ꯆꯞ ꯃꯥꯟꯅꯩ꯫ ꯍꯧꯖꯤꯛ ꯍꯥꯟꯅ ꯂꯩꯔꯤꯕ CRPFꯀꯤ ꯄꯥꯔꯁꯣꯅꯦꯜꯁꯤꯡꯗꯨꯒ ꯃꯈꯣꯏ ꯆꯞ ꯃꯥꯟꯅꯩ꯫ ꯃꯈꯣꯏꯒꯤ ꯀ꯭ꯂꯥꯁꯁꯨ ꯑꯗꯨꯝ ꯁꯦꯝ ꯑꯦꯗꯨꯀꯦꯁꯅꯦꯜ ꯀ꯭ꯋꯥꯂꯤꯐꯤꯀꯦꯁꯟꯒꯤ ꯃꯈꯥꯗ ꯃꯈꯣꯏ ꯑꯗꯨꯝ ꯁꯤꯄꯣꯏ ꯑꯣꯏꯅ ꯂꯧꯔꯝꯒꯅꯦꯕ꯫ ꯑꯗꯨꯗꯤ ꯑꯗꯨꯝ ꯆꯞ ꯃꯥꯟꯅꯩꯅ ꯍꯌꯦꯡ ꯃꯈꯣꯏ ꯇꯧꯊꯣꯔꯛꯀꯗꯕꯗꯤ꯫ ꯃꯣꯏꯁꯨ ꯕꯤꯍꯥꯔꯗꯒꯤꯅꯤ, ꯀꯔꯤꯗꯒꯤ, ꯖꯔꯈꯟꯗꯒꯤꯅꯤ, ꯎꯠꯇꯔ ꯄ꯭ꯔꯗꯦꯁꯇꯒꯤ, ꯑꯗꯨꯝ ꯑꯇꯩ ꯁ꯭ꯇꯦꯠ ꯄꯨꯝꯅꯃꯛꯇꯒꯤ ꯑꯗꯨꯝ ꯂꯣꯏꯅ ꯑꯣꯏꯖꯔꯝꯃꯅꯦꯕ꯫ ꯍꯥꯟꯅ ꯂꯩꯖꯔꯝꯃꯤꯁꯨ ꯑꯗꯨꯝ ꯃꯉꯥꯏꯕ꯫ ꯑꯗꯨꯅ ꯍꯌꯦꯡ ꯑꯁꯤꯒꯨꯝꯕ ꯃꯌꯥꯝꯁꯤꯅ ꯃꯈꯣꯏꯅ ꯄꯥꯡꯊꯣꯔꯛꯀꯗꯕ ꯀꯣꯝꯕꯤꯡ ꯑꯣꯄꯔꯦꯁꯟꯗꯣ, ꯑꯗꯨ ꯉꯁꯥꯏ ꯑꯩꯈꯣꯏꯒꯤ ꯇꯝꯄꯥꯛꯇꯗꯤ ꯌꯥꯝꯅ ꯑꯟꯀꯣꯜ ꯐꯣꯔ ꯑꯣꯏꯔꯕꯅꯦꯕ ꯍꯧꯖꯤꯛꯁꯦ꯫ ꯍꯣꯏ, ꯃꯁꯤ ꯑꯩꯈꯣꯏ ꯍꯥꯏꯕ ꯌꯥꯗꯦꯀꯣ꯫ ꯃꯗꯨꯃꯥꯏꯅ ꯍꯥꯏꯔꯨꯔꯒꯁꯨ ꯑꯩꯈꯣꯏ ꯈꯤꯇꯪ ꯑꯩꯈꯣꯏ ꯑꯟꯂꯣꯐꯨꯜ ꯑꯣꯏꯕ ꯊꯕꯛ ꯑꯃꯗ ꯈꯤꯇꯪ ꯃꯇꯦꯡ ꯄꯥꯡꯕ ꯈꯣꯠꯄꯒꯁꯨ ꯃꯥꯟꯈꯤꯅꯦꯕ꯫ ꯇꯧꯕꯤꯌꯨ, ꯌꯥꯏ, ꯀꯩꯁꯨ ꯀꯥꯏꯗꯦ, ꯊꯤꯕꯤꯌꯨ, ꯈꯨꯠꯁꯨ ꯈꯨꯠꯂꯥꯏ ꯂꯩꯔꯦ ꯈꯣꯠꯂꯦ, ꯂꯣꯠꯂꯦ ꯍꯥꯏꯕ ꯃꯐꯝꯁꯤꯡꯗ ꯊꯤꯕꯤꯌꯨ꯫ ꯑꯗꯨꯒ ꯑꯩꯈꯣꯏꯒꯤ ꯑꯟꯂꯣꯐꯨꯜ ꯑꯦꯛꯇꯤꯚꯤꯇꯤꯁ ꯆꯠꯊꯔꯦ ꯍꯥꯏꯕ ꯑꯗꯨꯝꯕ ꯑꯦꯟꯇꯤ ꯁꯣꯁꯦꯜ ꯑꯦꯂꯤꯃꯦꯟꯠꯁꯤꯡ ꯅꯠꯇ꯭ꯔꯒ ꯑꯦꯛꯁꯇ꯭ꯔꯤꯃꯤꯁꯁꯤꯡ ꯀꯅꯥ ꯀꯅꯥ ꯂꯩꯔꯦ ꯈꯣꯠꯂꯦ ꯍꯥꯏꯕ ꯑꯗꯨꯝ ꯐꯥꯅꯕ ꯑꯗꯨꯝ ꯍꯣꯠꯅꯕꯤꯌꯨ꯫ ꯑꯗꯨꯗꯤ ꯂꯣꯒꯤ ꯑꯣꯏꯕ ꯇꯧꯐꯝ ꯊꯣꯛꯄ ꯊꯕꯛꯁꯤꯡꯅꯤ꯫ ꯑꯗꯨꯗꯤ ꯑꯩꯈꯣꯏꯅ ꯀꯔꯤꯁꯨ ꯍꯥꯏꯅꯤꯡꯉꯥꯏ ꯂꯩꯖꯗꯦ ꯍꯥꯏꯇꯥꯔꯦ꯫ ꯑꯗꯨ ꯍꯧꯖꯤꯛ ꯈ꯭ꯋꯥꯏꯗꯒꯤ ꯑꯣꯄꯟꯂꯤ ꯆꯠꯊꯔꯤꯕ ꯊꯕꯛꯁꯤꯡꯗꯨꯗꯤ ꯆꯤꯡꯗ ꯂꯩꯔꯦ꯫ ꯑꯗꯨꯒ ꯉꯁꯥꯏꯒꯤ ꯒ꯭ꯔꯥꯎꯟ ꯔꯨꯜ ꯍꯥꯏꯅ ꯃꯈꯣꯏꯒꯤ ꯂꯩꯔꯤꯕ ꯑꯗꯨꯒꯤ ꯃꯈꯥꯗꯨꯗ ꯈꯨꯠꯁꯨ ꯈꯨꯠꯂꯥꯏ ꯃꯈꯣꯏ ꯐꯣꯡꯅ ꯄꯥꯏꯔꯒ ꯆꯠꯄ ꯌꯥꯔꯣꯏ꯫ ꯌꯥꯔꯣꯏ꯫ ꯑꯗꯩ ꯃꯈꯣꯏ ꯀꯩꯅꯣꯗ, ꯑꯩꯈꯣꯏꯒꯤ ꯑꯥꯔꯃꯔꯤ, ꯀꯃꯟ ꯀꯩꯅꯣ ꯑꯃꯗ, ꯑꯥꯔꯃꯔꯤ ꯑꯃꯗ ꯊꯝꯒꯗꯧꯕꯅꯤ꯫ ꯑꯗꯨꯁꯨ ꯁꯦꯀ꯭ꯌꯨꯔꯤꯇꯤ ꯁꯦꯟꯇ꯭ꯔꯦꯜ ꯐꯣꯔꯁꯁꯤꯡꯒ ꯃꯈꯣꯏꯒ ꯄꯨꯟꯅ ꯁꯣ ꯄꯥꯏꯃꯤꯟꯅꯒꯗꯕꯅꯤ ꯍꯥꯏꯕꯅꯆꯤꯡꯕ ꯈꯣꯠꯄ, ꯑꯗꯒꯤ ꯁꯤꯒꯨꯝꯕ ꯀ꯭ꯔꯥꯏꯝꯒꯤ ꯊꯕꯛ ꯇꯧꯕ ꯌꯥꯔꯣꯏ, ꯑꯦꯛꯁꯇꯣꯔꯁꯟ ꯇꯧꯕ ꯌꯥꯔꯣꯏ, ꯑꯗꯒꯤ ꯍꯥꯏꯕꯅꯆꯤꯡꯕ ꯃꯌꯥꯝ ꯑꯃ ꯂꯩꯈ꯭ꯔꯦꯅ꯫ ꯑꯗꯒꯤ ꯃꯃꯥꯡꯗ ꯇꯥꯈꯤꯕ ꯃꯈꯣꯏꯒꯤ ꯑꯩꯈꯣꯏꯒꯤ ꯎꯅꯕꯗ ꯍꯥꯏꯅꯈꯤꯕ ꯈꯣꯠꯈꯤꯕ ꯀꯔꯤꯒꯤ ꯑꯩꯈꯣꯏ ꯐꯨꯠ ꯍꯤꯜꯁ ꯑꯦꯔꯤꯌꯥꯗ ꯑꯩꯈꯣꯏ ꯃꯩꯇꯩ ꯇꯝꯄꯥꯛꯀ ꯅꯛꯅꯅ ꯃꯈꯣꯏ ꯗꯦꯁꯤꯒꯅꯦꯇꯦꯗ ꯀꯦꯝꯞ ꯍꯥꯡꯕ ꯌꯥꯔꯣꯏ꯫ ꯑꯗꯒꯤ ꯃꯈꯣꯏꯒꯤ ꯗꯦꯁꯤꯒꯅꯦꯇꯦꯗ ꯀꯦꯝꯞ ꯃꯈꯣꯏ ꯀꯩꯅꯣꯗꯒꯤ ꯃꯌꯦꯡ ꯈꯔ ꯍꯟꯊꯒꯗꯕꯅꯤ ꯍꯥꯏꯕꯅꯆꯤꯡꯕ ꯁꯤꯒꯨꯝꯕ ꯃꯌꯥꯝ ꯑꯃ ꯂꯩꯈꯤꯕꯁꯤꯡꯗꯣ ꯍꯧꯖꯤꯛ ꯉꯥꯛꯄ꯭ꯔꯥ ꯉꯥꯛꯇꯕ꯭ꯔꯥ ꯍꯥꯏꯕ꯫ ꯑꯗꯨꯅ ꯁꯤꯒꯨꯝꯕꯒꯤ ꯄꯣꯠ ꯃꯌꯥꯝ ꯑꯃ ꯂꯩꯕꯅꯤꯅ ꯉꯁꯥꯏꯒꯤ ꯃꯤꯍꯥꯠ ꯇꯨꯍꯥꯠ ꯆꯠꯊꯔꯤꯕ, ꯇꯦꯔꯣꯔꯤꯖꯝꯒꯤ ꯊꯕꯛ ꯆꯠꯊꯔꯤꯕ ꯃꯣꯏ ꯃꯌꯥꯝꯁꯤꯒꯤ ꯃꯊꯛꯇ ꯆꯤꯡꯗ ꯃꯔꯨ ꯑꯣꯏꯅ ꯉꯁꯥꯏꯒꯤ ꯀꯃꯥꯟ ꯀꯩꯅꯣꯁꯤꯡꯁꯤꯅ, ꯑꯩꯈꯣꯏꯒꯤ ꯀꯃꯥꯟꯗꯣ, CRPF, cobra ꯐꯣꯔꯁꯁꯤꯅ ꯃꯈꯣꯏ ꯃꯊꯛꯇ ꯍꯥꯟꯅ ꯇꯧꯍꯟꯕꯤꯌꯣꯕ꯫ ꯃꯣꯏ ꯃꯊꯛ ꯑꯩꯈꯣꯏ ꯆꯤꯡꯗ ꯍꯥꯟꯅ ꯂꯣꯁꯦ ꯐꯖꯅ ꯑꯗꯨꯝ ꯑꯦꯟꯐꯣꯔꯁ ꯇꯧꯍꯟꯕꯤꯌꯣꯕ꯫ ꯂꯣ ꯑꯦꯟ ꯑꯣꯔꯗꯔꯁꯦ ꯑꯦꯟꯐꯣꯔꯁ ꯇꯧꯕꯤꯍꯟꯕꯤꯔꯣ꯫ ꯆꯤꯡꯗ ꯄꯤꯁ ꯍꯥꯏꯕꯁꯤ ꯂꯩꯍꯟꯕꯤꯔꯣ꯫ ꯃꯈꯣꯏ ꯈꯛꯇꯅꯅꯦ ꯍꯧꯖꯤꯛ ꯄꯤꯁ ꯊꯨꯒꯥꯏꯔꯤꯁꯦ꯫ ꯄꯤꯁ ꯊꯨꯒꯥꯏꯔꯤꯁꯦ ꯍꯧꯖꯤꯛ ꯇꯝꯄꯥꯛꯇꯒꯤ ꯀꯔꯝꯕ ꯁꯦꯛꯁꯟ ꯑꯣꯐ ꯄꯤꯄꯜꯅ, ꯀꯔꯝꯕ ꯑꯣꯔꯒꯅꯥꯏꯖꯦꯁꯟꯅ ꯄꯤꯁ ꯊꯨꯒꯥꯏꯕ ꯂꯩꯔꯒꯦ? ꯍꯤꯌꯥꯂꯦꯃ, ꯅꯠꯇ꯭ꯔꯥ? ꯍꯧꯖꯤꯛ ꯀꯅꯥꯝꯇꯅ ꯑꯩꯈꯣꯏ ꯀꯩꯅꯣ ꯄꯤꯁ ꯊꯨꯒꯥꯏꯕ ꯂꯩꯇꯦ, ꯀꯔꯤꯝꯇ ꯍꯥꯏꯕ ꯂꯩꯇꯦ, ꯀꯔꯤꯁꯨ ꯂꯥꯡꯗꯦ, ꯀꯅꯥꯁꯨ ꯃꯩ ꯊꯥꯕ ꯂꯩꯇꯦ, ꯃꯤ ꯐꯥꯕ ꯈꯣꯠꯄ ꯀꯔꯤꯝꯇ ꯂꯩꯇꯦ꯫ ꯍꯧꯖꯤꯛ ꯆꯤꯡꯗꯅꯦꯕ ꯂꯣꯏ ꯇꯧꯔꯤꯁꯦ꯫ ꯊꯨꯒꯥꯏꯔꯤꯕ, ꯄꯤꯁ ꯊꯨꯒꯥꯏꯔꯤꯁꯤꯁꯨ ꯃꯈꯣꯏ ꯉꯥꯛꯇ ꯅꯠꯇ꯭ꯔꯕ? ꯃꯣꯏꯅꯅꯦꯕ ꯄꯤꯁ ꯊꯨꯒꯥꯏꯔꯛꯏꯁꯦ꯫ ꯑꯗꯩ ꯃꯈꯣꯏꯒꯤ ꯃꯊꯛꯇ ꯍꯥꯟꯅ ꯑꯦꯛꯁꯟꯁꯦ ꯂꯧꯈꯠꯐꯝ ꯊꯣꯛꯏ, ꯃꯣꯏ ꯃꯊꯛꯇ ꯍꯥꯟꯅ ꯀꯣꯝꯕꯤꯡ ꯑꯣꯄꯔꯦꯁꯟ ꯇꯧꯐꯝ ꯊꯣꯛꯑꯦ꯫ ꯃꯣꯏꯅ ꯄꯥꯏꯔꯤꯕ ꯈꯨꯠꯂꯥꯏ ꯃꯌꯥꯝꯗꯣ ꯏꯜꯂꯤꯒꯦꯜ ꯉꯥꯛꯇꯅꯦꯕ꯫ ꯃꯈꯣꯏꯗ ꯀꯅꯥꯅ, ꯃꯈꯣꯏꯕꯨ ꯂꯥꯏꯁꯦꯟꯁ ꯄꯥꯏꯕ꯭ꯔꯥ? ꯃꯈꯣꯏ ꯏꯟꯗꯤꯌꯥꯟ ꯀꯟꯁꯇꯤꯇ꯭ꯌꯨꯁꯟ ꯀꯔꯝꯕ ꯂꯣꯒꯤ ꯃꯈꯥꯗ, ꯀꯔꯝꯕ ꯄ꯭ꯔꯣꯕꯤꯖꯟꯒꯤ ꯃꯈꯥꯗ ꯃꯣꯏꯗ ꯈꯨꯠꯂꯥꯏ ꯑꯐꯕ ꯃꯌꯥꯝ ꯑꯃ ꯀꯩꯅꯣꯗ ꯄꯥꯏꯍꯜꯂꯣ, ꯄꯥꯏꯌꯣꯅ ꯃꯣꯏꯗ ꯁꯤꯟꯅꯕ ꯂꯩꯕꯒꯦꯕ, ꯒꯚꯔꯟꯃꯦꯟ ꯑꯣꯐ ꯏꯟꯗꯤꯌꯥꯅ? ꯑꯗꯨꯅ ꯁꯥꯟꯇꯤꯒꯤ ꯋꯥꯔꯤ ꯁꯥꯒꯦ, ꯄꯣꯂꯤꯇꯤꯀꯦꯜ ꯇꯣꯛ ꯇꯧꯒꯦ ꯍꯥꯏꯔꯗꯤ ꯇꯣꯛꯇꯣ ꯇꯣꯉꯥꯟꯅ ꯑꯗꯨꯝ ꯇꯧꯕꯤꯌꯨ꯫ ꯑꯗ ꯀꯩꯅꯣꯗ ꯈꯨꯠꯁꯨ ꯈꯨꯠꯂꯥꯏ ꯃꯌꯥꯝꯗꯨꯗꯤ ꯃꯈꯣꯏꯗꯒꯤ ꯂꯧꯈꯠꯄꯤꯌꯣ꯫ ꯃꯈꯣꯏ ꯍꯥꯟꯅ ꯗꯤꯁꯑꯥꯔꯝ ꯇꯧꯕꯤꯌꯣ꯫ ꯑꯗ ꯑꯗꯨꯒꯤ ꯄꯣꯠꯇꯨꯅꯤ ꯍꯥꯏꯖꯅꯤꯡꯉꯤꯁꯦ꯫ ꯑꯣꯀꯦ꯫ ꯑꯣꯖꯥ, ꯃꯈꯥ ꯆꯠꯊꯖꯕ ꯑꯣꯏꯅ ꯃꯁꯤꯗ ꯑꯩꯈꯣꯏꯒꯤ ꯐꯥꯖꯤꯟ